ꯃꯦꯊ꯭ꯌꯨ ꯄꯟꯗꯨꯞ 21ꯒꯤ ꯄꯗ 1ꯗꯒꯤꯅ 46 ꯐꯥꯎꯕ꯫ ꯖꯦꯔꯨꯁꯥꯂꯦꯝꯗ ꯃꯥꯏ ꯄꯥꯛꯅ ꯆꯪꯕ꯫ ꯃꯈꯣꯏꯅ ꯖꯦꯔꯨꯁꯥꯂꯦꯝ ꯅꯛꯁꯤꯜꯂꯛꯂꯕꯗ ꯆꯣꯔꯐꯣꯟ ꯆꯤꯡꯗ ꯂꯩꯕ ꯕꯦꯠꯐꯥꯒꯦꯗ ꯂꯥꯛꯂꯦ꯫ ꯑꯗꯨꯗꯒꯤ ꯖꯤꯁꯨꯅ ꯁꯦꯕꯣꯛ ꯑꯅꯤ ꯊꯥꯔꯦ꯫ ꯃꯈꯣꯏꯗ ꯍꯥꯏꯔꯛꯏ, "ꯅꯈꯣꯏꯒꯤ ꯅꯃꯥꯡꯗ ꯂꯩꯔꯤꯕ ꯈꯨꯟ ꯑꯗꯨꯗ ꯆꯠꯂꯨ, ꯑꯗꯨꯒ ꯅꯈꯣꯏꯅ ꯂꯣꯂꯥ ꯑꯃ ꯄꯨꯟꯗꯨꯅ ꯃꯆꯥꯒ ꯂꯩꯕ ꯈꯨꯗꯛꯇ ꯐꯪꯒꯅꯤ꯫ ꯂꯣꯂꯥꯁꯤꯡ ꯑꯗꯨ ꯊꯧꯔꯤ ꯊꯣꯛꯇꯨꯅ ꯑꯩꯒꯤ ꯅꯥꯛꯇ ꯄꯨꯔꯛꯎ꯫ ꯀꯅꯥꯒꯨꯝꯕꯅ ꯅꯈꯣꯏꯗ ꯀꯔꯤꯒꯨꯝꯕ ꯍꯥꯏꯔꯕꯗꯤ, 'ꯏꯕꯨꯡꯉꯣꯅ ꯃꯈꯣꯏꯕꯨ ꯃꯊꯧ ꯇꯥꯏ' ꯍꯥꯏꯒꯗꯕꯅꯤ, ꯑꯗꯨꯒ ꯈꯨꯗꯛꯇ ꯃꯍꯥꯛꯅ ꯃꯈꯣꯏꯕꯨ ꯊꯥꯔꯛꯀꯅꯤ꯫" ꯃꯁꯤ ꯋꯥ ꯇꯥꯛꯊꯣꯛꯄ ꯃꯤꯅ ꯍꯥꯏꯈꯤꯕ ꯋꯥ ꯑꯗꯨ ꯊꯨꯡꯅꯅꯕꯅꯤ꯫ ꯅꯈꯣꯏꯅ ꯁꯤꯃꯣꯟꯒꯤ ꯃꯆꯥꯅꯤꯄꯥꯗ ꯍꯥꯏꯌꯨ, "ꯌꯦꯡꯉꯨ, ꯅꯍꯥꯛꯀꯤ ꯅꯤꯡꯊꯧ ꯅꯉꯣꯟꯗ ꯂꯦꯡꯂꯛꯂꯤ, ꯅꯣꯂꯣꯛꯏ ꯑꯃꯁꯨꯡ ꯂꯣꯂꯥ ꯑꯃꯒꯤ ꯃꯊꯛꯇ ꯇꯣꯡꯏ, ꯂꯣꯂꯥ ꯃꯆꯥ ꯑꯃꯗ, ꯂꯣꯂꯥ ꯑꯃꯣꯝꯒꯤ ꯃꯆꯥ ꯑꯃꯗ꯫" ꯑꯗꯨꯒ ꯁꯦꯕꯣꯛꯁꯤꯡꯅ ꯆꯠꯂꯒ ꯖꯤꯁꯨꯗ ꯃꯈꯣꯏꯗ ꯌꯥꯊꯪ ꯄꯤꯈꯤꯕ ꯑꯗꯨꯒꯨꯝꯅ ꯇꯧꯈꯤ꯫ ꯑꯗꯨꯒ ꯂꯣꯂꯥ ꯑꯗꯨ ꯃꯆꯥꯒ ꯄꯨꯔꯛꯇꯨꯅ ꯃꯈꯣꯏꯒꯤ ꯐꯤꯁꯤꯡ ꯃꯈꯣꯏꯒꯤ ꯃꯊꯛꯇ ꯊꯥꯔꯦ, ꯑꯗꯨꯒ ꯖꯤꯁꯨꯅ ꯃꯗꯨꯒꯤ ꯃꯊꯛꯇ ꯐꯝꯈꯤ꯫ ꯑꯗꯨꯗꯒꯤ ꯑꯆꯧꯕ ꯃꯤꯌꯥꯝ ꯑꯃꯅ ꯂꯝꯕꯤꯗ ꯃꯈꯣꯏꯒꯤ ꯐꯤꯔꯣꯜ ꯊꯥꯔꯝꯃꯤ, ꯑꯗꯨꯒ ꯑꯇꯣꯞꯄ ꯃꯤꯁꯤꯡꯅ ꯎꯁꯤꯡꯗꯒꯤ ꯃꯁꯥ ꯀꯛꯇꯨꯅ ꯂꯝꯕꯤꯗ ꯊꯥꯔꯝꯃꯤ꯫ ꯃꯍꯥꯛꯀꯤ ꯃꯥꯡ ꯊꯥꯅ ꯆꯠꯂꯤꯕ ꯑꯃꯁꯨꯡ ꯇꯨꯡ ꯏꯜꯂꯤꯕ ꯃꯤꯌꯥꯝ ꯑꯗꯨꯅ ꯂꯥꯎꯔꯛꯏ, "ꯍꯣꯁꯥꯅꯥ, ꯗꯦꯕꯤꯗꯀꯤ ꯃꯆꯥꯅꯤꯄꯥ! ꯖꯤꯍꯣꯚꯥꯒꯤ ꯃꯤꯡꯗ ꯂꯦꯡꯂꯛꯂꯤꯕ ꯃꯍꯥꯛ ꯌꯥꯏꯐꯕꯅꯤ! ꯈ꯭ꯋꯥꯏꯗꯒꯤ ꯋꯥꯡꯕꯗ ꯍꯣꯁꯥꯅꯥ!" ꯑꯗꯨꯒ ꯃꯍꯥꯛꯅ ꯖꯦꯔꯨꯁꯥꯂꯦꯝꯗ ꯂꯦꯡꯂꯛꯄꯗ ꯁꯍꯔ ꯑꯄꯨꯝꯕ ꯃꯊꯨꯝ ꯃꯔꯥꯡ ꯍꯧꯗꯨꯅ ꯍꯥꯏꯔꯛꯏ, "ꯃꯁꯤ ꯀꯅꯥꯅꯣ?" ꯃꯗꯨꯗ ꯃꯤꯌꯥꯝ ꯑꯗꯨꯅ ꯈꯨꯝꯈꯤ, "ꯃꯍꯥꯛ ꯒꯂꯤꯜꯒꯤ ꯅꯥꯖꯔꯦꯠꯇꯒꯤ ꯋꯥ ꯇꯥꯛꯊꯣꯛꯄ ꯖꯤꯁꯨꯅꯤ꯫" ꯅꯤꯡꯅꯁꯪ ꯁꯦꯡꯗꯣꯛꯄ꯫ ꯑꯗꯨꯒ ꯖꯤꯁꯨꯅ ꯅꯤꯡꯅꯁꯪꯗ ꯆꯪꯂꯒ ꯅꯤꯡꯅꯁꯪꯒꯤ ꯃꯅꯨꯡꯗ ꯂꯩꯔꯤ ꯌꯣꯜꯂꯤꯕ ꯃꯈꯣꯏ ꯄꯨꯝꯅꯃꯛꯄꯨ ꯇꯥꯟꯊꯣꯛꯈꯤ꯫ ꯑꯗꯨꯒ ꯁꯦꯟ ꯀꯥꯏꯊꯣꯛ ꯀꯥꯏꯁꯤꯟ ꯇꯧꯕꯁꯤꯡꯒꯤ ꯇꯦꯕꯜ ꯑꯃꯁꯨꯡ ꯈꯨꯅꯨ ꯌꯣꯟꯕꯁꯤꯡꯒꯤ ꯐꯝꯐꯝ ꯃꯊꯛ ꯃꯈꯥ ꯑꯣꯟꯊꯣꯛꯈꯤ꯫ ꯑꯗꯨꯒ ꯃꯈꯣꯏꯗ ꯍꯥꯏꯈꯤ, "ꯃꯁꯤ ꯏꯗꯨꯅ ꯂꯩ, 'ꯑꯩꯒꯤ ꯌꯨꯝ ꯍꯥꯏꯖꯕꯒꯤ ꯌꯨꯝ ꯀꯧꯒꯅꯤ, ꯑꯗꯨꯕꯨ ꯅꯈꯣꯏꯅ ꯃꯁꯤ ꯗꯥꯀꯨꯁꯤꯡꯒꯤ ꯃꯀꯣꯟ ꯑꯣꯏꯍꯜꯂꯦ꯫" ꯑꯗꯨꯒ ꯃꯃꯤꯠ ꯇꯥꯡꯕꯁꯤꯡ ꯑꯃꯁꯨꯡ ꯃꯈꯣꯡ ꯇꯦꯛꯄꯁꯤꯡꯅ ꯅꯤꯡꯅꯁꯪꯒꯤ ꯃꯅꯨꯡꯗ ꯃꯍꯥꯛꯀꯤ ꯃꯅꯥꯛꯇ ꯂꯥꯛꯂꯝꯃꯤ, ꯑꯗꯨꯒ ꯃꯍꯥꯛꯅ ꯃꯈꯣꯏꯕꯨ ꯐꯍꯟꯕꯤꯔꯝꯃꯤ꯫ ꯑꯗꯨꯕꯨ ꯑꯊꯣꯏꯕ ꯄꯨꯔꯣꯍꯤꯠꯁꯤꯡ ꯑꯃꯁꯨꯡ ꯋꯥꯌꯦꯜ ꯌꯥꯊꯪꯒꯤ ꯑꯣꯖꯥꯁꯤꯡꯅ ꯃꯍꯥꯛꯅ ꯇꯧꯈꯤꯕ ꯑꯉꯛꯄ ꯊꯧꯗꯣꯛꯁꯤꯡ ꯑꯃꯁꯨꯡ ꯅꯤꯡꯅꯁꯪꯗ "ꯍꯣꯁꯥꯅꯥ ꯗꯦꯕꯤꯗꯀꯤ ꯃꯆꯥꯅꯤꯄꯥꯗ" ꯍꯥꯏꯅ ꯂꯥꯎꯔꯤꯕ ꯑꯉꯥꯡꯁꯤꯡ ꯑꯗꯨ ꯎꯔꯝꯃꯤ꯫ ꯃꯗꯨꯗ ꯃꯈꯣꯏꯅ ꯈꯣꯏꯔꯥꯡ ꯈꯣꯏꯁꯥꯎꯅꯔꯝꯃꯤ, ꯑꯗꯨꯒ ꯃꯉꯣꯟꯗ ꯍꯥꯏꯔꯝꯃꯤ, "ꯑꯉꯥꯡꯁꯤꯡꯅ ꯍꯥꯏꯔꯤꯕ ꯑꯁꯤ ꯅꯍꯥꯛ ꯇꯥꯕ꯭ꯔꯥ?" ꯃꯗꯨꯗ ꯖꯤꯁꯨꯅ ꯃꯈꯣꯏꯗ ꯍꯥꯏꯈꯤ, "ꯍꯣꯏ, ꯅꯈꯣꯏꯅ ꯀꯩꯗꯧꯉꯩꯗꯁꯨ ꯄꯥꯈꯤꯗ꯭ꯔꯤꯕ꯭ꯔꯥ? 'ꯑꯉꯥꯡ ꯅꯋꯥ ꯑꯃꯁꯨꯡ ꯈꯣꯝꯂꯥꯡ ꯆꯤꯡꯂꯤꯕꯁꯤꯡꯒꯤ ꯆꯤꯟꯗꯒꯤ ꯅꯍꯥꯛꯅ ꯊꯥꯒꯠꯆꯅꯕ ꯊꯧꯔꯥꯡ ꯇꯧꯔꯦ.'" ꯑꯗꯨꯒ ꯃꯍꯥꯛꯅ ꯃꯈꯣꯏꯕꯨ ꯊꯅꯝꯂꯒ ꯁꯍꯔ ꯑꯗꯨꯗꯒꯤ ꯕꯦꯊꯥꯅꯤꯗ ꯆꯠꯈꯤ, ꯑꯗꯨꯒ ꯃꯍꯥꯛꯅ ꯃꯐꯝ ꯑꯗꯨꯗ ꯂꯦꯛꯈꯤ꯫ ꯃꯍꯩ ꯌꯥꯟꯗꯕ ꯍꯩꯌꯤꯠ ꯄꯥꯝꯕꯤ꯫ ꯑꯗꯨꯒ ꯑꯌꯨꯛꯇ ꯃꯍꯥꯛꯅ ꯁꯍꯔꯗ ꯍꯜꯂꯛꯂꯕꯗ ꯆꯥꯛ ꯂꯥꯝꯂꯝꯃꯤ꯫ ꯑꯗꯨꯒ ꯃꯍꯥꯛꯅ ꯂꯝꯕꯤ ꯃꯄꯥꯟꯗ ꯍꯩꯌꯤꯠ ꯄꯥꯝꯕꯤ ꯑꯃ ꯍꯧꯕ ꯎꯔꯗꯨꯅ ꯃꯍꯥꯛꯅ ꯃꯗꯨꯒꯤ ꯃꯅꯥꯛꯇ ꯆꯪꯂꯝꯃꯤ꯫ ꯑꯗꯨꯕꯨ ꯃꯅꯥ ꯅꯠꯇꯅ ꯀꯔꯤ ꯑꯃꯠꯇ ꯐꯪꯂꯝꯗꯦ꯫ ꯃꯗꯨꯗ ꯍꯩꯌꯤꯠ ꯄꯥꯝꯕꯤ ꯑꯗꯨꯗ ꯍꯥꯏꯈꯤ, "ꯃꯇꯝ ꯑꯁꯤꯗꯒꯤ ꯍꯧꯅ ꯃꯇꯝ ꯄꯨꯝꯅꯃꯛꯇ ꯅꯍꯥꯛ ꯃꯍꯩ ꯌꯥꯟꯗꯕ ꯑꯣꯏꯁꯅꯨ꯫" ꯈꯨꯗꯛꯇ ꯍꯩꯌꯤꯠ ꯄꯥꯝꯕꯤ ꯑꯗꯨ ꯈꯨꯏꯊꯈꯤ꯫ ꯁꯦꯕꯣꯛꯁꯤꯡꯅ ꯃꯁꯤ ꯎꯕꯗ ꯏꯉꯛ ꯉꯛꯂꯗꯨꯅ ꯍꯥꯏꯖꯔꯛꯏ, "ꯍꯩꯌꯤꯠ ꯄꯥꯝꯕꯤ ꯑꯁꯤ ꯀꯔꯝꯅ ꯑꯁꯨꯛ ꯊꯨꯅ ꯈꯨꯏꯊꯔꯤꯕꯅꯣ?" ꯃꯗꯨꯗ ꯖꯤꯁꯨꯅ ꯃꯈꯣꯏꯗ ꯈꯨꯝꯈꯤ, "ꯑꯩꯅ ꯅꯈꯣꯏꯗ ꯇꯁꯦꯡꯅ ꯍꯥꯏꯔꯤ, ꯅꯈꯣꯏꯒꯤ ꯊꯥꯖꯕ ꯂꯩꯔꯕꯗꯤ ꯑꯃꯁꯨꯡ ꯆꯤꯡꯅꯗ꯭ꯔꯕꯗꯤ, ꯍꯩꯌꯤꯠ ꯄꯥꯝꯕꯤꯗ ꯇꯧꯈꯤꯕ ꯑꯁꯤ ꯅꯈꯣꯏꯅ ꯇꯧꯕꯇ ꯅꯠꯇꯅ, ꯅꯈꯣꯏꯅ ꯆꯤꯡꯖꯥꯎ ꯑꯁꯤꯗ ꯐꯥꯎꯕ 'ꯅꯍꯥꯛ ꯐꯨꯛꯇꯨꯅ ꯅꯁꯥ ꯅꯊꯟꯇ ꯄꯥꯠꯇ ꯂꯪꯊꯖꯧ' ꯍꯥꯏꯔꯕꯗꯤ ꯃꯗꯨ ꯑꯗꯨꯝ ꯑꯣꯏꯒꯅꯤ꯫ ꯅꯈꯣꯏꯅ ꯍꯥꯏꯖꯔꯕꯗꯤ, ꯅꯈꯣꯏꯅ ꯍꯥꯏꯖꯗꯨꯅ ꯅꯤꯖꯕ ꯄꯨꯝꯅꯃꯛ ꯐꯪꯒꯅꯤ꯫" ꯖꯤꯁꯨꯒꯤ ꯃꯇꯤꯛꯀꯤ ꯃꯔꯝꯗ ꯋꯥꯍꯪ꯫ ꯑꯗꯨꯒ ꯃꯍꯥꯛꯅ ꯅꯤꯡꯅꯁꯪꯗ ꯆꯪꯈ꯭ꯔꯒ, ꯇꯝꯕꯤꯔꯤꯉꯩꯗ ꯑꯊꯣꯏꯕ ꯄꯨꯔꯣꯍꯤꯠꯁꯤꯡ ꯑꯃꯁꯨꯡ ꯃꯤꯁꯤꯡꯒꯤ ꯑꯍꯜꯂꯃꯟꯁꯤꯡꯅ ꯃꯍꯥꯛꯀꯤ ꯃꯅꯥꯛꯇ ꯂꯥꯛꯇꯨꯅ ꯍꯥꯏꯈꯤ, "ꯀꯔꯤ ꯅꯇꯤꯛ ꯂꯩꯗꯨꯅ ꯅꯍꯥꯛꯅ ꯊꯕꯛꯁꯤꯡ ꯑꯁꯤ ꯇꯧꯔꯤꯕꯅꯣ? ꯑꯗꯨꯒ ꯀꯅꯥꯅ ꯅꯉꯣꯟꯗ ꯃꯇꯤꯛ ꯑꯁꯤ ꯄꯤꯕꯤꯕꯅꯣ?" ꯃꯗꯨꯗ ꯖꯤꯁꯨꯅ ꯃꯈꯣꯏꯗ ꯈꯨꯝꯈꯤ, "ꯑꯩꯁꯨ ꯅꯈꯣꯏꯗ ꯋꯥꯍꯪ ꯑꯃ ꯍꯪꯒꯦ꯫ ꯃꯗꯨ ꯅꯈꯣꯏꯅ ꯑꯩꯉꯣꯟꯗ ꯈꯨꯝꯂꯕꯗꯤ, ꯑꯩꯅ ꯀꯔꯝꯕ ꯃꯇꯤꯛ ꯂꯩꯗꯨꯅ ꯊꯕꯛꯁꯤꯡ ꯑꯁꯤ ꯇꯧꯔꯤꯕꯅꯣ ꯍꯥꯏꯕ ꯑꯩꯅ ꯅꯈꯣꯏꯗ ꯍꯥꯏꯒꯅꯤ꯫ ꯖꯣꯍꯥꯟꯅ ꯕꯞꯇꯥꯏꯖ ꯇꯧꯕ ꯑꯗꯨ ꯀꯗꯥꯏꯗꯒꯤꯅꯣ? ꯃꯗꯨ ꯁ꯭ꯋꯔꯒꯗꯒꯤꯔꯥ ꯅꯠꯇ꯭ꯔꯒ ꯃꯤꯁꯤꯡꯗꯒꯤꯔꯥ?" ꯃꯈꯣꯏ ꯃꯁꯦꯟ ꯇꯥꯟꯅꯗꯨꯅ ꯍꯥꯏꯔꯛꯏ, "ꯑꯩꯈꯣꯏꯅ ꯃꯗꯨ ꯁ꯭ꯋꯔꯒꯗꯒꯤꯅꯤ ꯍꯥꯏꯔꯕꯗꯤ, ꯃꯍꯥꯛꯅ ꯑꯩꯈꯣꯏꯗ ꯍꯥꯏꯒꯅꯤ, 'ꯅꯈꯣꯏꯅ ꯅꯍꯥꯛꯄꯨ ꯊꯥꯖꯗ꯭ꯔꯤꯕ ꯀꯔꯤꯒꯤꯅꯣ?' ꯑꯗꯨꯒ ꯑꯩꯈꯣꯏꯅ ꯃꯤꯁꯤꯡꯗꯒꯤꯅꯤ ꯍꯥꯏꯔꯕꯗꯤ, ꯑꯩꯈꯣꯏꯅ ꯃꯤꯌꯥꯝꯕꯨ ꯀꯤ, ꯃꯔꯝꯗꯤ ꯃꯤ ꯄꯨꯝꯅꯃꯛꯅ ꯖꯣꯍꯥꯟꯕꯨ ꯋꯥ ꯇꯥꯛꯊꯣꯛꯄ ꯃꯤ ꯑꯃꯅꯤ ꯍꯥꯏꯅ ꯌꯥꯅꯩ꯫" ꯑꯗꯨꯒ ꯃꯈꯣꯏꯅ ꯖꯤꯁꯨꯗ ꯈꯨꯝꯈꯤ, "ꯑꯩꯈꯣꯏ ꯈꯪꯗꯦ꯫" ꯃꯗꯨꯗ ꯃꯍꯥꯛꯅ ꯃꯈꯣꯏꯗ ꯍꯥꯏꯈꯤ, "ꯀꯔꯝꯕ ꯃꯇꯤꯛ ꯂꯩꯗꯨꯅ ꯑꯩꯅ ꯊꯕꯛꯁꯤꯡ ꯑꯁꯤ ꯇꯧꯕꯒꯦ ꯍꯥꯏꯕ ꯑꯩꯅꯁꯨ ꯅꯈꯣꯏꯗ ꯍꯥꯏꯔꯔꯣꯏ꯫" ꯃꯆꯥꯅꯤꯄꯥ ꯑꯅꯤꯒꯤ ꯄꯥꯟꯗꯝ꯫ ꯑꯗꯨꯒ ꯅꯈꯣꯏꯅ ꯀꯔꯤ ꯈꯟꯕꯒꯦ? ꯅꯤꯄꯥ ꯑꯃꯒꯤ ꯃꯆꯥꯅꯤꯄꯥ ꯑꯅꯤ ꯂꯩꯔꯝꯃꯤ꯫ ꯃꯍꯥꯛꯅ ꯃꯆꯥꯅꯤꯄꯥ ꯑꯍꯟꯗ ꯂꯥꯛꯇꯨꯅ ꯍꯥꯏ, "ꯏꯆꯥꯅꯤꯄꯥ, ꯉꯁꯤ ꯑꯩꯒꯤ ꯑꯪꯒꯨꯔ ꯏꯪꯈꯣꯜꯗ ꯆꯠꯇꯨꯅ ꯊꯕꯛ ꯁꯨꯔꯨ꯫" ꯃꯍꯥꯛꯅ ꯈꯨꯝꯈꯤ, "ꯑꯩ ꯆꯠꯂꯣꯏ꯫" ꯑꯗꯨꯕꯨ ꯃꯃꯩꯊꯪꯗ ꯃꯍꯥꯛ ꯃꯄꯨꯛꯅꯤꯡ ꯍꯣꯡꯗꯨꯅ ꯆꯠꯈꯤ꯫ ꯑꯗꯨꯗꯒꯤ ꯃꯄꯥ ꯑꯗꯨꯅ ꯑꯅꯤꯁꯨꯕ ꯃꯆꯥꯅꯤꯄꯥꯗ ꯂꯥꯛꯇꯨꯅ ꯃꯇꯧ ꯑꯗꯨꯒꯨꯝꯅ ꯍꯥꯏꯈꯤ꯫ ꯑꯗꯨꯒ ꯃꯍꯥꯛꯅ ꯈꯨꯝꯈꯤ, "ꯏꯄꯥ ꯏꯕꯨꯡꯉꯣ, ꯑꯩ ꯆꯠꯆꯒꯦ꯫" ꯑꯗꯨꯕꯨ ꯃꯍꯥꯛ ꯆꯠꯈꯤꯗꯦ꯫ ꯃꯈꯣꯏ ꯑꯅꯤꯒꯤ ꯃꯔꯛꯇꯒꯤ ꯀꯔꯝꯕꯅ ꯃꯄꯥꯒꯤ ꯅꯤꯡꯕ ꯇꯧꯈꯤꯕꯒꯦ? ꯃꯗꯨꯗ ꯃꯈꯣꯏꯅ ꯃꯉꯣꯟꯗ ꯈꯨꯝꯂꯛꯏ, "ꯑꯍꯥꯟꯕꯒꯤ ꯑꯗꯨꯅꯤ꯫" ꯖꯤꯁꯨꯅ ꯃꯈꯣꯏꯗ ꯍꯥꯏꯈꯤ, "ꯑꯩꯅ ꯅꯈꯣꯏꯗ ꯇꯁꯦꯡꯅ ꯍꯥꯏꯔꯤꯕꯅꯤ, ꯃꯗꯨꯗꯤ ꯈꯁꯅꯥ ꯊꯧꯕꯁꯤꯡ ꯑꯃꯁꯨꯡ ꯑꯣꯛꯇꯕꯤꯁꯤꯡꯅ ꯅꯈꯣꯏꯗꯒꯤ ꯍꯥꯟꯅ ꯏꯁꯣꯔꯒꯤ ꯅꯤꯡꯊꯧ ꯂꯩꯕꯥꯛꯇ ꯆꯪꯒꯅꯤ꯫ ꯃꯔꯝꯗꯤ ꯖꯣꯍꯥꯟꯅ ꯙꯔꯃ ꯆꯦꯟꯕꯒꯤ ꯂꯝꯕꯤꯗ ꯅꯈꯣꯏꯗ ꯂꯥꯛꯈꯤ, ꯑꯗꯨꯒ ꯅꯈꯣꯏꯅꯗꯤ ꯃꯍꯥꯛꯄꯨ ꯊꯥꯖꯈꯤꯗꯦ꯫ ꯑꯗꯨꯕꯨ ꯈꯁꯅꯥ ꯊꯧꯕꯁꯤꯡ ꯑꯃꯁꯨꯡ ꯑꯣꯛꯇꯕꯤꯁꯤꯡꯅ ꯃꯍꯥꯛꯄꯨ ꯊꯥꯖꯈꯤ꯫ ꯑꯗꯨꯒ ꯅꯈꯣꯏꯅ ꯃꯁꯤ ꯎꯔꯕ ꯐꯥꯎꯕꯗ ꯄꯨꯛꯅꯤꯡ ꯍꯣꯡꯗꯨꯅ ꯃꯍꯥꯛꯄꯨ ꯊꯥꯖꯈꯤꯗꯦ꯫ ꯏꯪꯈꯣꯜ ꯁꯥꯟꯕ ꯃꯤꯒꯤ ꯄꯥꯟꯗꯝ꯫ ꯑꯇꯣꯞꯄ ꯄꯥꯟꯗꯝ ꯑꯃꯁꯨ ꯇꯥꯎ꯫ ꯑꯪꯒꯨꯔ ꯏꯪꯈꯣꯜ ꯑꯃ ꯀꯣꯏꯔꯒ ꯑꯀꯣꯏꯕꯗ ꯁꯝꯕꯟ ꯈꯥꯖꯤꯟꯕ ꯀꯅꯥꯒꯨꯝꯕ ꯏꯪꯈꯣꯜ ꯃꯄꯨ ꯑꯃ ꯂꯩꯔꯝꯃꯤ꯫ ꯃꯍꯥꯛꯅ ꯃꯗꯨꯒꯤ ꯃꯅꯨꯡꯗ ꯑꯪꯒꯨꯔ ꯁꯨꯝꯐꯝ ꯇꯧꯔꯝꯃꯤ ꯑꯃꯁꯨꯡ ꯑꯋꯥꯡꯕ ꯌꯨꯝ ꯑꯃ ꯁꯥꯔꯝꯃꯤ, ꯑꯗꯨꯒ ꯃꯗꯨ ꯑꯪꯒꯨꯔ ꯊꯥꯕꯁꯤꯡꯗ ꯁꯥꯟꯗꯣꯛꯂꯝꯂꯒ ꯑꯊꯥꯞꯄ ꯂꯩꯕꯥꯛ ꯑꯃꯗ ꯆꯠꯈ꯭ꯔꯦ꯫ ꯃꯍꯩ ꯌꯥꯟꯕ ꯃꯇꯝ ꯅꯛꯁꯤꯜꯂꯛꯂꯕꯗ, ꯑꯪꯒꯨꯔ ꯊꯥꯕꯁꯤꯡꯒꯤ ꯃꯐꯝꯗ ꯃꯍꯥꯛꯅ ꯃꯍꯩ ꯂꯧꯔꯨꯅꯕ ꯃꯅꯥꯏꯁꯤꯡꯕꯨ ꯊꯥꯔꯛꯈꯤ꯫ ꯑꯪꯒꯨꯔ ꯊꯥꯕꯁꯤꯡꯅ ꯃꯍꯥꯛꯀꯤ ꯃꯅꯥꯏꯁꯤꯡ ꯑꯗꯨ ꯐꯥꯔꯒ ꯑꯃꯁꯨꯡ ꯐꯨꯔꯦ, ꯑꯃꯕꯨ ꯍꯥꯠꯂꯦ ꯑꯃꯁꯨꯡ ꯑꯇꯣꯞꯄ ꯑꯃꯕꯨ ꯅꯨꯡꯅ ꯊꯥꯔꯦ꯫ ꯑꯗꯨꯒ ꯑꯃꯨꯛ ꯍꯟꯅ ꯃꯍꯥꯛꯅ ꯑꯇꯣꯞꯄ ꯃꯅꯥꯏꯁꯤꯡ ꯑꯍꯥꯟꯕ ꯑꯗꯨꯗꯒꯤ ꯍꯦꯟꯅ ꯊꯥꯈꯤ, ꯑꯗꯨꯒ ꯃꯈꯣꯏꯗꯁꯨ ꯑꯗꯨꯒꯨꯝꯅ ꯃꯈꯣꯏꯅ ꯇꯧꯈꯤ꯫ ꯑꯗꯨꯕꯨ ꯃꯃꯩꯊꯪꯗ ꯃꯈꯣꯏꯅ ꯃꯆꯥꯅꯤꯄꯥꯕꯨ ꯏꯀꯥꯏ ꯈꯨꯝꯅꯒꯅꯤ ꯈꯟꯗꯨꯅ ꯃꯍꯥꯛꯅ ꯃꯆꯥꯅꯤꯄꯥꯕꯨ ꯃꯈꯣꯏꯒꯤ ꯃꯐꯝꯗ ꯊꯥꯈꯤ꯫ ꯑꯗꯨꯕꯨ ꯑꯪꯒꯨꯔ ꯊꯥꯕꯁꯤꯡꯅ ꯃꯗꯨ ꯎꯕꯗ ꯃꯈꯣꯏ ꯃꯁꯦꯟꯒꯤ ꯃꯔꯛꯇ ꯍꯥꯏꯅꯔꯝꯃꯤ, "ꯃꯁꯤ ꯌꯨꯝꯂꯦꯞ ꯆꯥꯔꯅꯤ꯫ ꯂꯥꯛꯑꯣ, ꯑꯩꯈꯣꯏꯅ ꯃꯍꯥꯛꯄꯨ ꯍꯥꯠꯁꯤ ꯑꯃꯁꯨꯡ ꯃꯍꯥꯛꯀꯤ ꯐꯪꯐꯝ ꯊꯣꯛꯄ ꯑꯗꯨ ꯃꯨꯟꯁꯤ꯫" ꯃꯗꯨꯗ ꯃꯈꯣꯏꯅ ꯃꯍꯥꯛꯄꯨ ꯐꯥꯔꯒ ꯑꯪꯒꯨꯔ ꯏꯪꯈꯣꯜꯗꯒꯤ ꯂꯪꯊꯣꯛꯇꯨꯅ ꯃꯍꯥꯛꯄꯨ ꯍꯥꯠꯂꯦ꯫ ꯃꯔꯝ ꯑꯗꯨꯅ ꯑꯪꯒꯨꯔ ꯏꯪꯈꯣꯜꯒꯤ ꯃꯄꯨꯅ ꯂꯥꯛꯄ ꯃꯇꯝꯗ ꯃꯍꯥꯛꯅ ꯑꯪꯒꯨꯔ ꯊꯥꯕꯁꯤꯡꯗ ꯀꯔꯤ ꯇꯧꯔꯒꯅꯤ? ꯃꯈꯣꯏꯅ ꯃꯉꯣꯟꯗ ꯍꯥꯏ, "ꯃꯍꯥꯛꯅ ꯂꯥꯛꯇꯨꯅ ꯐꯠꯇꯕ ꯃꯤꯁꯤꯡ ꯑꯗꯨ ꯁꯥꯊꯤꯅ ꯃꯥꯡꯍꯟꯒꯅꯤ, ꯑꯗꯨꯒ ꯃꯇꯝ ꯃꯇꯝꯗ ꯃꯍꯩ ꯑꯗꯨ ꯃꯉꯣꯟꯗ ꯄꯤꯕꯤꯒꯗꯕ ꯑꯇꯣꯞꯄ ꯑꯪꯒꯨꯔ ꯊꯥꯕꯁꯤꯡꯗ ꯑꯪꯒꯨꯔ ꯏꯪꯈꯣꯜ ꯑꯗꯨ ꯁꯥꯟꯗꯣꯛꯀꯅꯤ꯫" ꯖꯤꯁꯨꯅ ꯃꯈꯣꯏꯗ ꯍꯥꯏꯈꯤ, "ꯁꯥꯁꯇ꯭ꯔꯁꯤꯡꯗ ꯅꯈꯣꯏꯅ ꯀꯩꯗꯧꯉꯩꯗꯁꯨ ꯄꯥꯈꯤꯗ꯭ꯔꯥ? 'ꯌꯨꯝ ꯁꯥꯕꯁꯤꯡꯅ ꯂꯪꯁꯦꯛꯄ ꯅꯨꯡ ꯑꯗꯨ ꯆꯤꯊꯦꯛꯀꯤ ꯃꯔꯨ ꯑꯣꯏꯕ ꯅꯨꯡ ꯑꯣꯏꯔꯛꯂꯦ꯫ ꯖꯦꯍꯣꯚꯥꯅ ꯃꯁꯤ ꯇꯧꯕꯤꯕꯅꯤ꯫ ꯃꯁꯤ ꯑꯩꯈꯣꯏꯒꯤ ꯃꯤꯠꯌꯦꯡꯗ ꯑꯉꯛꯄꯅꯤ"? ꯃꯔꯝ ꯑꯗꯨꯅ ꯑꯩꯅ ꯅꯈꯣꯏꯗ ꯍꯥꯏꯔꯤ, ꯏꯁꯣꯔꯒꯤ ꯅꯤꯡꯊꯧ ꯂꯩꯕꯥꯛ ꯑꯁꯤ ꯅꯈꯣꯏꯗꯒꯤ ꯂꯧꯊꯣꯛꯀꯅꯤ, ꯑꯗꯨꯒ ꯃꯍꯥꯛꯅ ꯃꯍꯩ ꯌꯥꯟꯒꯗꯕ ꯖꯥꯇꯤ ꯑꯃꯗ ꯄꯤꯒꯅꯤ꯫ ꯑꯗꯨꯒ ꯅꯨꯡ ꯑꯁꯤꯗ ꯇꯨꯕ ꯃꯍꯥꯛ ꯄꯨꯝꯀꯥꯏ ꯀꯥꯏꯒꯅꯤ, ꯑꯗꯨꯒ ꯅꯨꯡ ꯑꯁꯤꯅ ꯃꯊꯛꯇ ꯇꯥꯕ ꯃꯍꯥꯛꯄꯨ ꯃꯀꯨꯞ ꯇꯥꯅ ꯇꯛꯈꯥꯏꯒꯅꯤ꯫ ꯑꯗꯨꯒ ꯑꯊꯣꯏꯕ ꯄꯨꯔꯣꯍꯤꯠꯁꯤꯡ ꯑꯃꯁꯨꯡ ꯐꯥꯔꯤꯁꯤꯁꯤꯡꯅ ꯃꯍꯥꯛꯀꯤ ꯄꯥꯟꯗꯝꯁꯤꯡ ꯑꯁꯤ ꯇꯥꯕꯗ, ꯃꯍꯥꯛꯅ ꯃꯈꯣꯏꯒꯤ ꯃꯔꯝꯗ ꯉꯥꯡꯕꯅꯤ ꯍꯥꯏꯕ ꯃꯈꯣꯏꯅ ꯈꯪꯂꯦ꯫ ꯑꯗꯨꯒ ꯃꯈꯣꯏꯅ ꯃꯍꯥꯛꯄꯨ ꯅꯝꯗꯨꯅ ꯐꯥꯅꯕ ꯂꯝꯕꯤ ꯑꯃ ꯊꯤꯔꯝꯃꯤ, ꯑꯗꯨꯕꯨ ꯃꯤꯁꯤꯡꯅ ꯖꯤꯁꯨꯕꯨ ꯋꯥ ꯇꯥꯛꯊꯣꯛꯄ ꯃꯤ ꯑꯃꯅꯤ ꯍꯥꯏꯅ ꯂꯧꯕ ꯃꯔꯝꯅ ꯃꯈꯣꯏꯅ ꯃꯤꯌꯥꯝ ꯑꯗꯨꯕꯨ ꯀꯤꯔꯝꯃꯤ꯫ ꯃꯦꯊ꯭ꯌꯨ ꯄꯟꯗꯨꯞ 22ꯒꯤ ꯄꯗ 1ꯗꯒꯤꯅ 45 ꯐꯥꯎꯕ꯫ ꯂꯨꯍꯣꯡꯕꯒꯤ ꯆꯥꯛꯈꯥꯡꯕꯒꯤ ꯄꯥꯟꯗꯝ꯫ ꯑꯗꯨꯒ ꯖꯤꯁꯨꯅ ꯃꯈꯣꯏꯗ ꯑꯃꯨꯛ ꯍꯟꯅ ꯄꯥꯟꯗꯝꯁꯤꯡ ꯑꯣꯏꯅ ꯍꯥꯏꯈꯤ, "ꯁ꯭ꯋꯔꯒ ꯂꯩꯕꯥꯛ ꯑꯁꯤꯗꯤ ꯃꯍꯥꯛꯀꯤ ꯃꯆꯥꯅꯤꯄꯥꯒꯤꯗꯃꯛ ꯂꯨꯍꯣꯡꯕꯒꯤ ꯆꯥꯛꯈꯥꯡꯕ ꯊꯧꯔꯥꯡ ꯇꯧꯕ ꯅꯤꯡꯊꯧ ꯑꯃꯒ ꯆꯥꯡꯗꯝꯅꯕ ꯌꯥꯏ꯫ ꯃꯍꯥꯛꯅ ꯂꯨꯍꯣꯡꯕꯗ ꯂꯥꯛꯅꯕ ꯕꯥꯔꯇꯣꯟ ꯇꯧꯈ꯭ꯔꯕꯁꯤꯡ ꯑꯗꯨ ꯀꯧꯅꯕ ꯃꯅꯥꯏꯁꯤꯡ ꯊꯥꯗꯣꯛꯈꯤ, ꯑꯗꯨꯕꯨ ꯃꯈꯣꯏ ꯂꯥꯛꯅꯤꯡꯈꯤꯗꯦ꯫ ꯑꯃꯨꯛ ꯍꯟꯅ ꯃꯍꯥꯛꯅ ꯑꯇꯣꯞꯄ ꯃꯅꯥꯏꯁꯤꯡ ꯊꯥꯗꯨꯅ ꯍꯥꯏꯔꯛꯏ, 'ꯕꯥꯔꯇꯣꯟ ꯇꯧꯈ꯭ꯔꯕꯁꯤꯡ ꯑꯗꯨꯗ ꯍꯥꯏꯌꯨ, ꯌꯦꯡꯉꯨ, ꯑꯩꯅ ꯑꯩꯒꯤ ꯆꯥꯛꯂꯦꯟ ꯊꯧꯔꯥꯡ ꯇꯧꯔꯦ꯫ ꯑꯩꯒꯤ ꯁꯟ ꯂꯥꯕꯁꯤꯡ ꯑꯃꯁꯨꯡ ꯅꯣꯏꯍꯜꯂꯕ ꯁꯥꯁꯤꯡ ꯍꯥꯠꯇꯨꯅ ꯄꯨꯝꯅꯃꯛ ꯊꯧꯔꯥꯡ ꯇꯧꯔꯦ꯫ ꯂꯨꯍꯣꯡꯕꯒꯤ ꯆꯥꯛꯈꯥꯡꯕ ꯑꯗꯨꯗ ꯂꯥꯛꯎ꯫' ꯑꯗꯨꯕꯨ ꯃꯈꯣꯏꯅ ꯊꯧꯁꯥꯗꯗꯨꯅ ꯃꯥꯒꯤ ꯃꯥꯒꯤ ꯊꯕꯛ ꯆꯠꯅꯈ꯭ꯔꯦ꯫ ꯑꯃꯅ ꯃꯍꯥꯛꯀꯤ ꯂꯧꯕꯨꯛꯇ ꯑꯃꯁꯨꯡ ꯑꯇꯣꯞꯄ ꯑꯃꯅ ꯃꯁꯥꯒꯤ ꯂꯂꯣꯟ ꯏꯇꯤꯛ ꯇꯧꯕ ꯆꯠꯈ꯭ꯔꯦ꯫ ꯑꯗꯨꯒ ꯂꯩꯍꯧꯕꯁꯤꯡ ꯑꯗꯨꯅ ꯃꯍꯥꯛꯀꯤ ꯃꯅꯥꯏꯁꯤꯡ ꯑꯗꯨ ꯐꯥꯔꯒ ꯊꯤꯅ ꯇꯧꯕꯤꯈꯤ ꯑꯃꯁꯨꯡ ꯃꯈꯣꯏꯕꯨ ꯍꯥꯠꯈꯤ꯫ ꯑꯗꯨꯒ ꯅꯤꯡꯊꯧꯅ ꯃꯗꯨ ꯇꯥꯕꯗ ꯁꯥꯎꯔꯦ꯫ ꯑꯗꯨꯒ ꯃꯍꯥꯛꯅ ꯃꯍꯥꯛꯀꯤ ꯂꯥꯟꯃꯤꯁꯤꯡ ꯊꯥꯗꯨꯅ ꯃꯤꯍꯥꯠꯄꯁꯤꯡ ꯑꯗꯨ ꯍꯥꯠꯈꯤ ꯑꯃꯁꯨꯡ ꯃꯈꯣꯏꯒꯤ ꯁꯍꯔ ꯃꯩ ꯊꯥꯗꯣꯛꯈꯤ꯫ ꯑꯗꯨꯗꯒꯤ ꯃꯍꯥꯛꯅ ꯃꯅꯥꯏꯁꯤꯡꯗ ꯍꯥꯏꯈꯤ, 'ꯂꯨꯍꯣꯡꯕꯒꯤ ꯆꯥꯛꯈꯥꯡꯕ ꯊꯧꯔꯥꯡ ꯇꯧꯔꯦ, ꯑꯗꯨꯕꯨ ꯕꯥꯔꯇꯣꯟ ꯇꯧꯈꯤꯕꯁꯤꯡ ꯑꯗꯨ ꯃꯇꯤꯛ ꯆꯥꯗꯦ꯫ ꯃꯔꯝ ꯑꯗꯨꯅ ꯅꯈꯣꯏꯅ ꯆꯠꯇꯨꯅ ꯑꯆꯧꯕ ꯂꯝꯕꯤꯗ ꯐꯪꯕ ꯃꯤ ꯈꯨꯗꯤꯡ ꯂꯨꯍꯣꯡꯕꯒꯤ ꯆꯥꯛꯈꯥꯡꯕꯗ ꯂꯥꯛꯅꯕ ꯕꯥꯇꯣꯟ ꯇꯧ꯫" ꯃꯔꯝ ꯑꯗꯨꯅ ꯃꯅꯥꯏꯁꯤꯡ ꯑꯗꯨꯅ ꯑꯆꯧꯕ ꯂꯝꯕꯤꯗ ꯆꯠꯇꯨꯅ ꯃꯈꯣꯏꯅ ꯐꯪꯕ ꯑꯐꯕ ꯑꯃꯁꯨꯡ ꯐꯠꯇꯕ ꯃꯤ ꯄꯨꯝꯅꯃꯛ ꯀꯧꯁꯤꯜꯂꯦ꯫ ꯃꯗꯨꯗ ꯂꯨꯍꯣꯡꯕꯒꯤ ꯆꯥꯛꯈꯥꯡꯕ ꯑꯗꯨ ꯃꯤꯅ ꯄꯤꯛ ꯊꯟꯈꯤ꯫ ꯑꯗꯨꯕꯨ ꯅꯤꯡꯊꯧ ꯑꯗꯨꯅ ꯆꯥꯅꯕ ꯐꯝꯂꯤꯕ ꯃꯤꯁꯤꯡ ꯑꯗꯨ ꯌꯦꯡꯕ ꯆꯪꯂꯛꯄꯗ ꯂꯨꯍꯣꯡꯕꯒꯤ ꯐꯤꯖꯣꯜ ꯁꯦꯠꯇꯕ ꯅꯤꯄꯥ ꯑꯃ ꯃꯍꯥꯛꯅ ꯎꯔꯦ꯫ ꯑꯗꯨꯒ ꯃꯍꯥꯛꯅ ꯃꯉꯣꯟꯗ ꯍꯥꯏꯈꯤ, "ꯃꯔꯨꯞ, ꯂꯨꯍꯣꯡꯕꯒꯤ ꯐꯤꯖꯣꯜ ꯁꯦꯠꯇꯅ ꯅꯍꯥꯛꯅ ꯀꯔꯝꯅ ꯃꯐꯝ ꯑꯁꯤꯗ ꯆꯪꯂꯛꯂꯤꯕꯅꯣ?" ꯃꯗꯨꯗ ꯃꯍꯥꯛ ꯋꯥ ꯉꯥꯡꯕ ꯊꯣꯛꯇ꯭ꯔꯦ꯫ ꯃꯗꯨꯗ ꯅꯤꯡꯊꯧ ꯑꯗꯨꯅ ꯃꯅꯥꯏꯁꯤꯡ ꯑꯗꯨꯗ ꯍꯥꯏꯈꯤ, "ꯃꯈꯣꯡ ꯃꯈꯨꯠ ꯄꯨꯟꯁꯤꯜꯂꯨ, ꯑꯗꯨꯒ ꯃꯍꯥꯛꯄꯨ ꯄꯨꯗꯨꯅ ꯃꯄꯥꯟꯒꯤ ꯑꯃꯝꯕꯗ ꯂꯪꯊꯣꯛꯎ꯫ ꯃꯐꯝ ꯑꯗꯨꯗ ꯀꯞꯀꯅꯤ ꯑꯃꯁꯨꯡ ꯃꯌꯥ ꯀ꯭ꯔꯛ ꯀ꯭ꯔꯛ ꯆꯤꯛꯀꯅꯤ, ꯃꯔꯝꯗꯤ ꯃꯤ ꯃꯌꯥꯝꯕꯨ ꯀꯧꯏ, ꯑꯗꯨꯕꯨ ꯈꯔꯇꯕꯨ ꯈꯟꯗꯣꯛꯏ꯫" ꯑꯗꯨꯒ ꯐꯔꯤꯁꯤꯁꯤꯡꯅ ꯊꯣꯛꯈꯤꯗꯨꯅ ꯖꯤꯁꯨꯕꯨ ꯃꯍꯥꯛꯀꯤ ꯋꯥꯉꯥꯡꯗ ꯀꯔꯝꯅ ꯐꯥꯁꯤꯒꯦ ꯍꯥꯏꯅ ꯃꯈꯣꯏꯅ ꯋꯥ ꯇꯥꯟꯅꯔꯝꯃꯤ꯫ ꯑꯗꯨꯒ ꯃꯈꯣꯏꯅ ꯃꯈꯣꯏꯒꯤ ꯁꯦꯕꯣꯛꯁꯤꯡ ꯃꯍꯥꯛꯀꯤ ꯃꯅꯥꯛꯇ ꯍꯦꯔꯣꯗꯀꯤ ꯃꯤꯁꯤꯡꯒ ꯂꯣꯏꯅꯅ ꯊꯥꯈꯤ꯫ ꯃꯈꯣꯏꯅ ꯍꯥꯏꯈꯤ, "ꯒꯨꯔꯨ, ꯅꯍꯥꯛꯇꯤ ꯑꯆꯨꯝꯕꯅꯤ, ꯏꯁꯣꯔꯒꯤ ꯂꯝꯕꯤ ꯆꯨꯝꯅ ꯇꯝꯕꯤ ꯑꯃꯁꯨꯡ ꯅꯍꯥꯛꯅ ꯀꯅꯥꯕꯨꯁꯨ ꯀꯤꯗꯦ ꯍꯥꯏꯕ ꯑꯩꯈꯣꯏꯅ ꯈꯪꯏ, ꯃꯔꯝꯗꯤ ꯅꯍꯥꯛꯅ ꯃꯤꯁꯛ ꯃꯤꯃꯥꯏ ꯌꯦꯡꯗꯦ꯫ ꯑꯗꯨꯅ ꯑꯩꯈꯣꯏꯗ ꯍꯥꯏꯕꯤꯌꯨ, ꯅꯍꯥꯛꯅ ꯀꯔꯤ ꯈꯟꯕꯒꯦ? ꯀꯩꯁꯥꯔꯗ ꯃꯤꯀꯣꯛꯀꯤ ꯈꯖꯅꯥ ꯊꯤꯕ ꯌꯥꯕ꯭ꯔꯥ ꯅꯠꯇ꯭ꯔꯒ ꯌꯥꯗꯕ꯭ꯔꯥ?" ꯑꯗꯨꯕꯨ ꯖꯤꯁꯨꯅ ꯃꯈꯣꯏꯒꯤ ꯐꯠꯇꯕ ꯄꯨꯛꯅꯤꯡ ꯈꯪꯂꯗꯨꯅ ꯍꯥꯏꯈꯤ, "ꯑꯐ ꯁꯥꯁꯤꯟꯅꯕꯁꯥ, ꯅꯈꯣꯏꯅ ꯑꯩꯕꯨ ꯆꯥꯡ ꯌꯦꯡꯂꯤꯕ ꯀꯔꯤꯒꯤꯅꯣ? ꯅꯈꯣꯏꯅ ꯃꯤꯀꯣꯛꯀꯤ ꯈꯖꯅꯥ ꯊꯤꯅꯕ ꯁꯦꯜ ꯃꯌꯦꯛ ꯑꯗꯨ ꯑꯩꯉꯣꯟꯗ ꯎꯠꯂꯨ꯫" ꯃꯗꯨꯗ ꯃꯈꯣꯏꯅ ꯃꯉꯣꯟꯗ ꯗꯤꯅꯔꯤ ꯑꯃ ꯄꯨꯔꯛꯂꯦ꯫ ꯑꯗꯨꯒ ꯃꯍꯥꯛꯅ ꯃꯈꯣꯏꯗ ꯍꯥꯏꯈꯤ, "ꯃꯁꯤꯗ ꯅꯝꯂꯤꯕ ꯃꯀꯣꯛ ꯑꯃꯁꯨꯡ ꯃꯃꯤꯡ ꯑꯁꯤ ꯀꯅꯥꯒꯤꯅꯣ?" ꯑꯗꯨꯒ ꯃꯈꯣꯏꯅ ꯃꯉꯣꯟꯗ ꯍꯥꯏꯈꯤ, "ꯀꯩꯁꯥꯔꯒꯤꯅꯤ꯫" ꯃꯗꯨꯗ ꯃꯍꯥꯛꯅ ꯃꯈꯣꯏꯗ ꯍꯥꯏ, "ꯀꯩꯁꯥꯔꯒꯤ ꯑꯣꯏꯕꯁꯤꯡ ꯑꯗꯨ ꯀꯩꯁꯥꯔꯗ ꯄꯤꯌꯨ, ꯑꯗꯨꯒ ꯏꯁꯣꯔꯒꯤ ꯑꯣꯏꯕꯁꯤꯡ ꯑꯗꯨ ꯏꯁꯣꯔꯗ ꯄꯤꯌꯨ꯫" ꯃꯈꯣꯏꯅ ꯋꯥꯁꯤꯡ ꯑꯁꯤ ꯇꯥꯕꯗ ꯏꯉꯛ ꯉꯛꯈꯤ ꯑꯃꯁꯨꯡ ꯃꯍꯥꯛꯄꯨ ꯊꯅꯝꯂꯒ ꯃꯈꯣꯏꯒꯤ ꯂꯝꯕꯤꯗ ꯆꯠꯈꯤꯔꯝꯃꯤ꯫ ꯍꯤꯡꯒꯠꯄꯒꯤ ꯃꯔꯝꯗ ꯋꯥꯍꯪ꯫ ꯍꯤꯡꯒꯠꯄ ꯂꯩꯇꯦ ꯍꯥꯏꯔꯤꯕ ꯁꯗꯨꯀꯤꯁꯤꯡꯅ ꯅꯨꯃꯤꯠ ꯑꯗꯨꯃꯛꯇꯗ ꯃꯍꯥꯛꯀꯤ ꯃꯅꯥꯛꯇ ꯂꯥꯛꯇꯨꯅ ꯍꯥꯏꯖꯈꯤ, "ꯒꯨꯔꯨ, ꯃꯧꯁꯤꯅ ꯑꯩꯈꯣꯏꯗ ꯍꯥꯏꯈꯤ, ꯀꯅꯥꯒꯨꯝꯕ ꯃꯤ ꯑꯃ ꯃꯆꯥ ꯂꯩꯇꯅ ꯁꯤꯔꯕꯗꯤ, ꯃꯅꯥꯎꯅꯤꯄꯥꯅ ꯃꯍꯥꯛꯀꯤ ꯅꯨꯄꯤ ꯑꯗꯨ ꯂꯧꯔꯒ ꯃꯍꯥꯛꯀꯤ ꯃꯌꯥꯝꯕꯒꯤ ꯙꯥꯔ ꯊꯅꯝꯒꯗꯕꯅꯤ꯫ ꯑꯩꯈꯣꯏꯒꯤ ꯏꯔꯛꯇ ꯃꯆꯤꯟ ꯃꯅꯥꯎ ꯇꯔꯦꯠ ꯂꯩ꯫ ꯏꯌꯥꯝꯕ ꯑꯍꯟ ꯑꯗꯨꯅ ꯃꯆꯥ ꯊꯅꯝꯗꯅ ꯁꯤꯈ꯭ꯔꯦ, ꯑꯗꯨꯒ ꯃꯍꯥꯛꯀꯤ ꯅꯨꯄꯤ ꯑꯗꯨ ꯃꯅꯥꯎꯅꯨꯄꯥꯒꯤꯗꯃꯛ ꯊꯅꯝꯂꯦ꯫ ꯃꯇꯧ ꯑꯗꯨꯒꯨꯝꯅ ꯑꯅꯤꯁꯨꯕ, ꯑꯍꯨꯝꯁꯨꯕ ꯑꯃꯁꯨꯡ ꯇꯔꯦꯠꯁꯨꯕ ꯃꯅꯥꯎ ꯐꯥꯎꯕ ꯇꯧꯔꯦ꯫ ꯃꯃꯩꯊꯪꯗ ꯅꯨꯄꯤ ꯑꯗꯨꯁꯨ ꯁꯤꯈ꯭ꯔꯦ꯫ ꯃꯔꯝ ꯑꯗꯨꯅ ꯍꯤꯡꯒꯠꯂꯛꯄ ꯃꯇꯝꯗ ꯃꯍꯥꯛ ꯑꯁꯤ ꯃꯆꯤꯟ ꯃꯅꯥꯎ ꯇꯔꯦꯠꯀꯤ ꯃꯅꯨꯡꯗ ꯀꯔꯝꯕꯒꯤ ꯅꯨꯄꯤ ꯑꯣꯏꯒꯗꯒꯦ? ꯃꯔꯝꯗꯤ ꯃꯈꯣꯏ ꯄꯨꯝꯅꯃꯛꯅ ꯃꯍꯥꯛꯄꯨ ꯂꯧꯔꯝꯃꯤ꯫" ꯃꯗꯨꯗ ꯖꯤꯁꯨꯅ ꯃꯈꯣꯏꯗ ꯈꯨꯝꯈꯤ, "ꯅꯈꯣꯏꯅ ꯁꯥꯁꯇ꯭ꯔ ꯑꯃꯁꯨꯡ ꯏꯁ꯭ꯋꯔꯒꯤ ꯄꯥꯡꯒꯜ ꯈꯪꯗꯗꯨꯅ ꯁꯦꯔꯥꯟꯅꯔꯦ꯫ ꯃꯔꯝꯗꯤ ꯍꯤꯡꯒꯠꯂꯛꯄ ꯃꯇꯝꯗ ꯃꯈꯣꯏ ꯂꯨꯍꯣꯡꯂꯣꯏ, ꯅꯠꯇ꯭ꯔꯒ ꯂꯨꯍꯣꯡꯗꯨꯅꯁꯨ ꯄꯤꯔꯣꯏ, ꯑꯗꯨꯕꯨ ꯃꯈꯣꯏ ꯁ꯭ꯋꯔꯒꯗ ꯂꯩꯕ ꯏꯁ꯭ꯋꯔꯒꯤ ꯗꯨꯠꯁꯤꯡꯒꯨꯝ ꯑꯣꯏꯒꯅꯤ꯫ ꯑꯗꯨꯕꯨ ꯑꯁꯤꯕꯁꯤꯡ ꯍꯤꯡꯒꯠꯄꯒꯤ ꯃꯔꯤꯗ ꯏꯁ꯭ꯋꯔꯅ ꯅꯈꯣꯏꯗ ꯍꯥꯏꯈꯤꯕ ꯑꯗꯨ ꯄꯥꯗꯕ꯭ꯔꯥ? ꯑꯁꯨꯝꯅ ꯍꯥꯏ, 'ꯑꯩꯗꯤ ꯑꯕ꯭ꯔꯥꯍꯥꯝꯒꯤ ꯏꯁ꯭ꯋꯔ, ꯏꯁꯥꯛꯀꯤ ꯏꯁ꯭ꯋꯔ ꯑꯃꯁꯨꯡ ꯖꯥꯀꯣꯕꯀꯤ ꯏꯁ꯭ꯋꯔꯅꯤ.' ꯃꯍꯥꯛꯇꯤ ꯑꯁꯤꯕꯁꯤꯡꯒꯤ ꯏꯁ꯭ꯋꯔ ꯅꯠꯇꯦ, ꯑꯗꯨꯕꯨ ꯑꯍꯤꯡꯕꯁꯤꯡꯒꯤ ꯏꯁ꯭ꯋꯔꯅꯤ꯫" ꯃꯤꯌꯥꯝ ꯑꯗꯨꯅ ꯃꯁꯤ ꯇꯥꯕꯗ ꯃꯈꯣꯏꯅ ꯃꯍꯥꯛꯀꯤ ꯇꯝꯕꯤꯕꯗ ꯏꯉꯛ ꯉꯛꯂꯝꯃꯤ꯫ ꯈ꯭ꯋꯥꯏꯗꯒꯤ ꯃꯔꯨ ꯑꯣꯏꯕ ꯌꯥꯊꯪ꯫ ꯃꯍꯥꯛꯅ ꯁꯗꯨꯀꯤꯁꯤꯡꯕꯨ ꯈꯨꯝꯕ ꯉꯝꯍꯟꯗ꯭ꯔꯦ ꯍꯥꯏꯕ ꯐꯔꯤꯁꯤꯁꯤꯡꯅ ꯇꯥꯕꯗ ꯃꯈꯣꯏ ꯃꯁꯦꯟ ꯄꯨꯟꯁꯤꯟꯅꯔꯦ꯫ ꯑꯗꯨꯒ ꯃꯈꯣꯏꯒꯤ ꯃꯔꯛꯇꯒꯤ ꯋꯥꯌꯦꯜ ꯈꯪꯕ ꯑꯃꯅ ꯃꯍꯥꯛꯄꯨ ꯆꯥꯡ ꯌꯦꯡꯗꯨꯅ ꯋꯥꯍꯪ ꯑꯃ ꯍꯪꯈꯤ, "ꯒꯨꯔꯨ, ꯋꯥꯌꯦꯜ ꯌꯥꯊꯪꯒꯤ ꯃꯅꯨꯡꯗ ꯀꯔꯝꯕ ꯋꯥꯌꯦꯜꯅ ꯈ꯭ꯋꯥꯏꯗꯒꯤ ꯆꯥꯎꯕꯒꯦ?" ꯃꯗꯨꯗ ꯖꯤꯁꯨꯅ ꯃꯉꯣꯟꯗ ꯍꯥꯏꯈꯤ, "ꯅꯍꯥꯛꯅ ꯅꯍꯥꯛꯀꯤ ꯏꯁ꯭ꯋꯔ ꯖꯦꯍꯣꯚꯥꯕꯨ ꯅꯊꯃꯣꯏ ꯑꯄꯨꯝꯕ, ꯅꯊꯋꯥꯏ ꯑꯄꯨꯝꯕ ꯑꯃꯁꯨꯡ ꯅꯄꯨꯛꯅꯤꯡ ꯑꯄꯨꯝꯕꯅ ꯅꯨꯡꯁꯤꯒꯗꯕꯅꯤ꯫ ꯃꯁꯤ ꯑꯍꯥꯟꯕ ꯑꯃꯁꯨꯡ ꯈ꯭ꯋꯥꯏꯗꯒꯤ ꯆꯥꯎꯕ ꯌꯥꯊꯪꯅꯤ꯫ ꯑꯅꯤꯁꯨꯕ ꯑꯗꯨꯗꯤ ꯑꯁꯤꯒꯨꯝꯕꯅꯤ, ꯅꯍꯥꯛꯅ ꯅꯍꯥꯛꯀꯤ ꯌꯨꯝꯂꯣꯟꯅꯕꯕꯨ ꯅꯁꯥꯃꯛ ꯀꯨꯝꯅ ꯅꯨꯡꯁꯤꯒꯗꯕꯅꯤ꯫ ꯋꯥꯌꯦꯜ ꯌꯥꯊꯪꯗ ꯌꯥꯎꯔꯤꯕ ꯈꯨꯗꯤꯡꯃꯛ ꯑꯃꯁꯨꯡ ꯋꯥ ꯇꯥꯛꯊꯣꯛꯄ ꯃꯤꯁꯤꯡꯒꯤ ꯋꯥ ꯑꯗꯨ ꯌꯥꯊꯪ ꯑꯅꯤ ꯑꯁꯤꯗ ꯁꯨꯞꯂꯕꯅꯤ꯫" ꯈ꯭ꯔꯤꯁꯇꯒꯤ ꯃꯔꯝꯗ ꯋꯥꯍꯪ꯫ ꯐꯥꯔꯤꯁꯤꯁꯤꯡꯅ ꯄꯨꯟꯁꯤꯟꯗꯨꯅ ꯂꯩꯔꯤꯉꯩꯗ ꯖꯤꯁꯨꯅ ꯃꯈꯣꯏꯗ ꯍꯪꯂꯛꯏ, "ꯈ꯭ꯔꯤꯁꯇꯒꯤ ꯃꯔꯝꯗ ꯅꯈꯣꯏꯅ ꯀꯔꯤ ꯈꯟꯕꯒꯦ? ꯃꯍꯥꯛ ꯀꯅꯥꯒꯤ ꯃꯆꯥꯅꯤꯄꯥꯅꯣ?" ꯃꯈꯣꯏꯅ ꯃꯉꯣꯟꯗ ꯍꯥꯏ, "ꯗꯦꯕꯤꯗꯀꯤ ꯃꯆꯥꯅꯤꯄꯥꯅꯤ꯫" ꯃꯍꯥꯛꯅ ꯃꯈꯣꯏꯗ ꯍꯥꯏ, "ꯃꯗꯨ ꯑꯣꯏꯔꯕꯗꯤ ꯗꯦꯕꯤꯗꯅ ꯊꯋꯥꯏꯒꯤ ꯃꯄꯥꯟꯅ ꯃꯍꯥꯛꯄꯨ ꯀꯔꯝꯅ ꯏꯕꯨꯡꯉꯣ ꯀꯧꯔꯤꯕꯅꯣ? ꯃꯍꯥꯛꯅ ꯍꯥꯏ, 'ꯖꯦꯍꯣꯚꯥꯅ ꯑꯩꯒꯤ ꯏꯕꯨꯡꯉꯣꯗ ꯍꯥꯏꯈꯤ, ꯑꯩꯒꯤ ꯈꯨꯠ ꯌꯦꯠ ꯊꯪꯕꯗ ꯐꯝꯃꯨ, ꯑꯩꯅ ꯅꯍꯥꯛꯀꯤ ꯌꯦꯛꯅꯕꯁꯤꯡꯕꯨ ꯅꯍꯥꯛꯀꯤ ꯈꯣꯡꯅꯦꯠꯐꯝ ꯑꯣꯏꯍꯟꯗ꯭ꯔꯤꯕ ꯐꯥꯎꯕ.' ꯗꯦꯕꯤꯗꯅ ꯃꯍꯥꯛꯄꯨ ꯏꯕꯨꯡꯉꯣ ꯀꯧꯔꯕꯗꯤ ꯃꯍꯥꯛ ꯀꯔꯝꯅ ꯃꯍꯥꯛꯀꯤ ꯃꯆꯥꯅꯤꯄꯥ ꯑꯣꯏꯔꯤꯕꯅꯣ?" ꯀꯅꯥ ꯑꯃꯠꯇꯅ ꯃꯉꯣꯟꯗ ꯋꯥ ꯑꯃꯠꯇ ꯈꯨꯝꯕ ꯉꯝꯂꯝꯗꯦ꯫ ꯑꯗꯨꯒ ꯅꯨꯃꯤꯠ ꯑꯗꯨꯗꯒꯤ ꯍꯧꯅ ꯀꯅꯥ ꯑꯃꯠꯇꯅ ꯃꯉꯣꯟꯗ ꯏꯆꯪ ꯊꯧꯅ ꯋꯥꯍꯪ ꯑꯃꯠꯇ ꯍꯪꯈꯤꯗ꯭ꯔꯦ꯫